ꯍꯣꯏ, ꯅꯖꯥꯡ ꯍꯥꯏꯕꯗꯤꯀꯣ, ꯁꯨꯝ ꯊꯥꯅ ꯅꯈꯣꯏꯒꯤ ꯌꯨꯝ ꯍꯥꯟꯕꯗꯨꯀꯣ꯫ ꯀꯩ ꯌꯨꯝ ꯍꯥꯟꯕ? ꯑꯣ, ꯌꯨꯡ ꯍꯥꯟꯕꯁꯦ ꯅꯖꯪ ꯍꯥꯏꯌꯦꯕ꯫ ꯑꯩ ꯅꯍꯥꯟꯀꯣ꯫ ꯑꯩ ꯅꯝꯕꯔꯁꯦ ꯀꯅꯥꯗꯩ ꯂꯧꯒꯦ ꯅꯪ? ꯅꯪꯒꯤ ꯅꯝꯕꯔꯁꯦ ꯑꯩꯅ ꯄꯣꯀꯦꯠꯇꯒꯤ ꯂꯧꯊꯣꯛꯂꯒ ꯅꯝꯕꯔ ꯑꯩ ꯀꯣꯜ ꯂꯩ꯫ ꯑꯗꯨ ꯅꯣꯏ, ꯉꯥꯏꯈꯣ, ꯇꯥꯕ꯭ꯔꯣ? ꯅꯣꯏ ꯃꯩꯇꯩꯒꯤ ꯁ꯭ꯅꯤꯄꯔꯗꯣ ꯃꯃꯜ ꯀꯌꯥ ꯄꯤꯒꯦ? ꯅꯠꯇꯦ, ꯑꯗꯨ ꯉꯥꯏꯈꯣꯅꯦ, ꯅꯪ ꯁ꯭ꯅꯤꯄꯔꯗꯣ ꯑꯝꯇ ꯉꯥꯏꯈꯣꯕ, ꯁ꯭ꯅꯥꯏꯄꯔ ꯍꯥꯏꯌꯣꯕ꯫ ꯁ꯭ꯅꯥꯏꯄꯔ ꯍꯥꯏꯌꯣ ꯍꯥꯏꯕ, ꯁ꯭ꯅꯤꯄꯔ ꯍꯥꯏꯅꯣꯕ꯫ ꯁ꯭ꯂꯤꯄꯔ ꯍꯥꯏꯔꯣ? ꯁ꯭ꯅꯤꯄꯔ ꯍꯥꯏꯌꯦ, ꯁꯦꯟꯗꯜꯂꯣ? ꯁ꯭ꯅꯥꯏꯄꯔ꯫ ꯅꯠꯇꯦ, ꯇꯥꯕ꯭ꯔꯥ? ꯉꯥꯏꯈꯣ, ꯑꯩ ꯉꯥꯡꯉꯤꯁꯦ ꯇꯥꯎ ꯍꯥꯟꯅ꯫ ꯍꯦ, ꯅꯣꯏ ꯀꯨꯀꯤ ꯂꯣꯟꯗꯅꯦ, ꯅꯪ ꯍꯧꯖꯤꯛ ꯉꯁꯥꯏ ꯑꯩꯈꯣꯏꯗ ꯀꯁꯨꯕ ꯍꯥꯏꯈꯤꯕꯗꯣ, ꯀꯁꯨꯕ ꯍꯥꯏꯁꯦ ꯅꯣꯏ ꯀꯨꯀꯤ ꯂꯣꯟꯗ ꯀꯃꯥꯏ ꯍꯥꯏꯒꯦ? ꯑꯩꯈꯣꯏꯗꯤ ꯑꯗꯨꯒꯨꯝꯕ ꯇꯥꯛꯂꯨꯗ꯫ ꯅꯖꯪ ꯀꯥꯏꯅ ꯍꯥ, ꯅꯖꯪ, ꯅꯃꯤꯟꯁꯨ ꯀꯥꯏꯅ ꯍꯥꯏꯗꯦ꯫ ꯍꯣꯏ, ꯅꯖꯪ ꯍꯥꯏꯕꯗꯤꯀꯣ, ꯁꯨꯝ ꯊꯥꯅ ꯅꯈꯣꯏꯒꯤ ꯌꯨꯝ ꯍꯥꯟꯕꯗꯨꯀꯣ꯫ ꯀꯩ ꯌꯨꯝ ꯍꯥꯟꯕ? ꯑꯣ, ꯌꯨꯡ ꯍꯥꯟꯕꯁꯦ ꯅꯖꯪ ꯍꯥꯏꯌꯦꯕ꯫ ꯌꯨꯝ ꯍꯥꯟꯕ? ꯌꯨꯡ ꯍꯥꯟꯕ ꯍꯥꯏꯕ꯭ꯔꯣ, ꯌꯨꯟ ꯍꯥꯟꯕ ꯍꯥꯏꯕ꯭ꯔꯣ? ꯍꯥꯟꯕ꯭ꯔꯣ? ꯍꯥ? ꯅꯣꯏ ꯌꯨꯟ ꯍꯥꯟꯕ꯭ꯔꯣ? ꯅꯠꯇ꯭ꯔꯨꯝ꯫ ꯑꯗꯨ ꯍꯩꯕꯅ꯫ ꯍꯥ? ꯑꯗꯨ ꯍꯥꯏꯕ꯭ꯔꯥ? ꯅꯣꯏ ꯇꯥꯕ꯭ꯔꯣ? ꯅꯈꯣꯏꯒꯤ ꯂꯣꯟꯗ ꯍꯩꯔꯗꯤꯀꯣ꯫ ꯅꯠꯇꯦ, ꯅꯠꯇꯦ, ꯇꯥꯕ꯭ꯔꯣ? ꯅꯣꯏ ꯁ꯭ꯅꯥꯏꯄꯔ꯫ ꯅꯠꯇꯦ, ꯅꯣꯏ ꯀꯩ ꯂꯝ ꯂꯩꯅꯣ? ꯂꯥꯛꯀꯦ꯫ ꯑꯁ, ꯀꯨꯀꯤꯂꯦꯟꯅ ꯍꯩꯕꯅꯦ꯫ ꯀꯩ? ꯑꯁ, ꯀꯨꯀꯤꯂꯦꯟ ꯍꯥꯏꯕ ꯄꯣꯠꯇꯣ ꯑꯩ ꯇꯥꯗ꯭ꯔꯤ ꯃꯤ꯫ ꯋꯥꯔꯜꯁꯤꯗ ꯀꯨꯀꯤꯂꯦꯟ ꯀꯧꯕ ꯂꯝ ꯂꯩꯇꯦ ꯃꯤ ꯅꯪꯕꯣ꯫ ꯀꯩ ꯂꯝꯗꯅꯣ ꯍꯥꯏꯔꯛꯑꯣ꯫ ꯅꯍꯥꯟꯗꯤ ꯂꯩꯇꯕꯀꯣ, ꯍꯧꯖꯤꯛꯇꯤ ꯂꯩ꯫ ꯅꯠꯇꯦ, ꯀꯩ ꯂꯝꯗ ꯚꯔꯥꯗ ꯂꯩꯅꯣ? ꯈꯪꯉꯦ, ꯃꯣꯏ ꯆꯨꯔꯆꯥꯟꯄꯨꯔꯗ ꯄꯕ꯭ꯂꯤꯛ ꯇꯣꯏꯂꯦꯠ ꯑꯃ ꯂꯩꯕꯅꯦ꯫ ꯀꯩ ꯂꯝꯗ ꯚꯔꯥꯗ ꯂꯩꯅꯣꯕ ꯅꯣꯏ? ꯚꯔꯥꯗ ꯑꯩꯈꯣꯏꯒꯤ ꯏꯄꯨ ꯏꯄꯥ꯫ ꯀꯩ, ꯅꯣꯏ ꯅꯄꯨꯁꯨ ꯂꯩꯇꯕ ꯅꯣꯏ ꯀꯥꯏ ꯅꯄꯨ? ꯅꯄꯨ ꯀꯥꯏꯁꯤꯟꯗꯅ ꯆꯠꯂꯨꯍꯦ꯫ ꯍꯣꯏ, ꯅꯪꯒꯤ ꯃꯤꯡ ꯀꯔꯤꯅꯣ? ꯂꯥꯛꯀꯦꯔꯥ, ꯑꯩ ꯂꯥꯛꯀꯦꯔꯥ? ꯂꯥꯛꯀꯦꯅꯦ, ꯂꯥꯛꯀꯦꯅꯦ, ꯐꯨꯗꯠꯅꯁꯦ ꯍꯥꯏꯁꯨ ꯐꯨꯗꯠꯅꯁꯦ꯫ ꯅꯪꯒꯤ ꯅꯨꯄꯥꯗꯨ ꯄꯥꯏꯍꯜꯂꯣ, ꯑꯩ ꯁꯥꯎꯕꯅ꯫ ꯑꯣ, ꯑꯩ ꯄꯥꯏꯌꯦꯅꯦ, ꯄꯥꯏꯌꯦꯅꯦ꯫ ꯇꯥꯕꯤꯌꯣꯀꯣ꯫ ꯅꯪ ꯁꯥꯎꯕꯤꯔꯕ? ꯑꯩ ꯁꯥꯎꯔꯕꯅꯦꯀꯣ꯫ ꯍꯣꯏ, ꯇꯥꯕꯤꯌꯣꯅꯦ꯫ ꯁꯥꯎꯕ꯭ꯔꯥꯅꯦ? ꯃꯩꯇꯩ ꯍꯥꯠꯂꯦꯀꯣ꯫ ꯑꯁ, ꯀꯩ ꯃꯩꯇꯩ ꯍꯥꯠꯂꯦ? ꯍꯥ? ꯀꯨꯀꯤ ꯁꯤꯔꯦ ꯑꯗꯨꯒ? ꯑꯩꯁ, ꯅꯨꯡꯉꯥꯏꯇꯦꯔꯦ꯫ ꯑꯁ, ꯃꯩꯇꯩ ꯍꯥꯠꯂꯦ, ꯀꯨꯀꯤ ꯁꯤꯔꯦ꯫ ꯑꯁ, ꯀꯨꯀꯤ ꯁꯤꯕꯅꯤꯅꯦ꯫ ꯑꯣ, ꯅꯨꯡꯉꯥꯏ ꯄꯤꯇꯦꯅꯦ꯫ ꯅꯣꯏꯗꯤ ꯑꯔꯥꯝꯕꯥꯏ ꯄꯟꯕꯗꯣ ꯀꯣꯏꯆꯦꯟ ꯆꯦꯟꯅꯔꯤ ꯑꯃ ꯄꯥꯎ ꯑꯃ ꯇꯥꯏꯅꯦ, ꯀꯃꯥꯏꯅ ꯇꯧꯔꯤꯅꯣ? ꯑꯔꯥꯝꯕꯥꯏꯁꯦ ꯀꯣꯛꯁꯝ ꯂꯥꯏꯔꯣ? ꯑꯁ, ꯐꯔꯦꯅꯦ, ꯑꯔꯥꯝꯕꯥꯏꯁꯦ ꯀꯣꯛꯁꯝ ꯂꯥꯏꯔꯕ? ꯑꯁ, ꯅꯣꯏ ꯅꯀꯣꯛꯇꯨꯁꯨ ꯑꯩꯈꯣꯏ ꯂꯣꯏ ꯑꯣꯏꯔꯕ? ꯑꯁ, ꯋꯥꯔꯝꯃꯅꯤꯕꯨ ꯅꯣꯏꯗꯤ, ꯁꯝꯁꯨ ꯑꯩꯈꯣꯏ ꯂꯣꯏ ꯑꯣꯏꯔꯦ ꯅꯣꯏ꯫ ꯑꯁ, ꯌꯥꯝ ꯋꯥꯔꯝꯃꯅꯤꯕꯨ꯫ ꯑꯦ, ꯑꯗꯣ ꯑꯩ ꯀꯩꯅꯣꯝ ꯍꯪꯒꯦ, ꯇꯥꯕ꯭ꯔꯣ? ꯇꯥꯕ꯭ꯔꯣ? ꯅꯨꯄꯤ ꯑꯃ ꯀꯣꯏꯒꯦ꯫ ꯑꯩꯁ, ꯐꯪꯉꯣꯏꯅꯦ, ꯇꯥꯕ꯭ꯔꯣ? ꯑꯩꯁ, ꯐꯪꯉꯣꯏꯅꯦ꯫ ꯃꯩꯇꯩ ꯅꯨꯄꯤ ꯈꯣꯏꯗꯨ꯫ ꯑꯁ, ꯇꯥꯕꯤꯌꯨꯅꯦ꯫ ꯑꯩꯁ, ꯀꯩꯅꯣꯝ ꯍꯥꯏꯄꯤꯒꯦꯅꯦ, ꯇꯥꯎꯅꯦ꯫ ꯇꯥꯕ꯭ꯔꯣ? ꯑꯩꯁ, ꯉꯥꯏꯈꯣꯅꯦ꯫ ꯐꯪꯉꯣꯏꯌꯦ, ꯐꯪꯉꯣꯏꯅꯦ꯫ ꯑꯁ, ꯀꯩ ꯀꯨꯀꯤ ꯅꯨꯄꯤ ꯀꯩꯗꯧꯋꯦꯕ? ꯀꯨꯀꯤ ꯅꯨꯄꯤ ꯑꯦꯌꯥꯔꯗ ꯀꯣꯏ ꯍꯥꯏꯔꯣ? ꯑꯁ, ꯇꯥꯃꯣ, ꯅꯪ ꯌꯨ ꯊꯛꯄ꯭ꯔꯥ ꯅꯈꯣꯏ? ꯑꯩꯁ, ꯌꯨ ꯉꯥꯎꯋꯦꯅꯦ꯫ ꯅꯌꯨꯁꯨ ꯌꯥꯝ ꯉꯥꯎꯕꯅꯤꯅꯦ꯫ ꯑꯁ, ꯇꯥꯕꯤꯌꯨꯀꯣ꯫ ꯇꯥꯕ꯭ꯔꯥ? ꯀꯨꯀꯤ ꯂꯦꯟ ꯍꯥꯏꯕꯗꯤ ꯅꯣꯏꯒꯤ ꯆꯨꯔꯆꯥꯟꯄꯨꯔꯗ ꯄꯕ꯭ꯂꯤꯛ ꯇꯣꯏꯂꯦꯠ ꯑꯃ ꯂꯩꯕꯗꯨꯔꯥ? ꯀꯨꯀꯤ ꯂꯦꯟ ꯀꯧꯕꯗꯣ? ꯅꯪ ꯃꯤꯔꯣ ꯁꯥꯔꯣ? ꯑꯗꯨ ꯅꯣꯏ ꯄꯥꯝꯕ꯭ꯔꯣ? ꯀꯨꯀꯤ ꯂꯦꯟ ꯄꯥꯝꯕ꯭ꯔꯣ? ꯄꯕ꯭ꯂꯤꯛ ꯇꯣꯏꯂꯦꯠ ꯄꯥꯝꯕ꯭ꯔꯥ? ꯂꯩꯇꯕ꯭ꯔꯥ ꯇꯣꯏꯂꯦꯠ ꯅꯣꯏꯒꯤ? ꯅꯪ ꯄꯣꯂꯤꯇꯤꯛꯁ ꯇꯝꯕ꯭ꯔꯥ? ꯀꯩ ꯄꯣꯂꯤꯇꯤꯛꯁ ꯍꯥꯏꯗꯤ ꯀꯔꯤꯔꯥ? ꯑꯩꯁ, ꯑꯩꯗꯤ ꯈꯪꯄꯤꯇꯦ, ꯂꯥꯏꯔꯤꯛ ꯇꯝꯄꯤꯇꯦ꯫ ꯑꯦ, ꯇꯥꯛꯄꯤꯌꯣ꯫ ꯉꯥꯏꯈꯣ, ꯅꯣꯏꯒꯤ, ꯑꯩ ꯀꯩꯅꯣꯝ ꯍꯪꯅꯤꯡꯉꯤꯅꯦ꯫ ꯅꯣꯏꯒꯤ ꯀꯔꯤ, ꯊꯥ ꯆꯠꯄ, ꯀꯨꯀꯤ ꯆꯠꯄ, ꯀꯨꯀꯤ ꯂꯧꯔꯥ ꯍꯥꯏꯕ ꯀꯩ, ꯑꯗꯨꯏꯗꯣ ꯀꯩ ꯍꯥꯏꯕ? ꯀꯩ ꯍꯥꯏꯅꯣ ꯑꯗꯨꯏ ꯂꯣꯟꯗꯣ? ꯑꯩ ꯁꯛꯄꯤꯒꯦ꯫ ꯅꯠꯇꯦ, ꯑꯗꯨꯏ ꯂꯣꯟꯗꯣ ꯀꯩ ꯍꯥꯏꯅꯣꯕ? ꯑꯗꯨ? ꯑꯗꯨꯗꯣ꯫ ꯑꯦ, ꯃꯌꯨ ꯉꯥꯎꯋꯦ, ꯃꯌꯨ ꯉꯥꯎꯋꯦ ꯃꯣꯏ꯫ ꯑꯦꯁ, ꯃꯌꯨ ꯉꯥꯎꯕꯤꯌꯦꯅꯦ꯫ ꯑꯩꯈꯣꯏ ꯅꯣꯛꯃꯤꯟꯅꯕꯁꯦ ꯅꯨꯡꯉꯥꯏꯌꯦꯀꯣ꯫ ꯍꯥ? ꯅꯣꯛꯃꯤꯟꯅꯕꯁꯦ ꯅꯨꯡꯉꯥꯏꯌꯦꯕ꯫ ꯑꯦꯁ, ꯅꯣꯛꯃꯤꯟꯅꯕꯁꯦ ꯅꯨꯡꯉꯥꯏꯌꯦ, ꯅꯣꯏ ꯁꯤꯕꯗꯁꯨ ꯑꯩꯈꯣꯏ ꯅꯨꯡꯉꯥꯏꯌꯦ꯫ ꯍꯥ? ꯅꯪ ꯁꯤꯕꯗꯁꯨ ꯅꯨꯡꯉꯥꯏꯌꯦ꯫ Let's get to the point, bro. ꯍꯥ? ꯑꯦꯁ, ꯏꯪꯂꯤꯁ ꯉꯥꯡꯉꯦ꯫ ꯀꯣ꯫ ꯍꯥꯏꯕꯤꯌꯨ꯫ ꯃꯤ ꯀꯌꯥ ꯔꯦꯞ ꯇꯧꯈ꯭ꯔꯦ ꯅꯪꯗꯤ? ꯀꯔꯤ? ꯇꯥꯃꯣ, ꯅꯪꯗꯨ? ꯀꯔꯤ? ꯅꯪ ꯀꯌꯥ ꯃꯤ ꯔꯦꯞ ꯇꯧꯈ꯭ꯔꯦ? ꯔꯦꯞ ꯍꯥꯏꯕꯗꯤ ꯀꯔꯤꯔꯥ? ꯔꯦꯞ ꯍꯥꯏꯕꯗꯤ ꯀꯔꯤꯔꯥ? ꯏꯁꯩꯔꯥ? ꯅꯦꯒ꯭ꯔꯣ ꯐꯨꯅꯕ ꯏꯁꯩꯔꯥ? ꯍꯥꯏꯕ ꯅꯨꯄꯤ ꯔꯦꯞ ꯇꯧꯕꯗꯣ꯫ ꯀꯅꯥ? ꯀꯅꯥꯔ? ꯑꯣ, ꯅꯣꯏꯅ ꯔꯦꯞ ꯇꯧꯕꯗꯣ ꯆꯨꯔꯆꯥꯟꯄꯨꯔꯗ ꯑꯩꯈꯣꯏ ꯃꯩꯇꯩ ꯅꯨꯄꯤ ꯃꯌꯥꯝ ꯇꯧꯈꯤꯕꯗꯣ? ꯔꯦꯞ ꯇꯧꯕꯗꯣ꯫ ꯍꯥꯏ, ꯀꯩ ꯂꯣꯟꯅꯣ? ꯍꯥꯏ, ꯑꯩꯈꯣꯏ ꯈꯪꯗꯕ ꯉꯥꯡꯉꯨꯅꯦ꯫ ꯃꯅꯤꯄꯨꯔꯗ ꯂꯩꯔꯒ ꯃꯩꯇꯩ ꯂꯩꯕꯥꯛꯇ ꯂꯩꯔ ꯅꯣꯏ ꯀꯨꯀꯤ ꯂꯣꯟ ꯉꯥꯡꯉꯤꯗꯣ ꯀꯩꯅꯣ? ꯑꯩꯈꯣꯏ ꯂꯣꯟ ꯉꯥꯡꯉꯣ꯫ Yeah, sorry, I'm speaking my mother tongue. ꯑꯁ, ꯀꯔꯤ ꯍꯥꯏꯕ꯭ꯔꯥ? ꯍꯥ? Está ꯄꯤꯛꯄ꯭ꯔꯣ? ꯇꯧꯔꯒ ꯑꯩꯈꯣꯏꯒꯤ ꯂꯝ ꯄꯤꯈ꯭ꯔꯣ꯫ ꯏꯁ, ꯅꯈꯣꯏꯒꯤ ꯂꯝ ꯍꯥꯏꯕꯗꯤ ꯀꯔꯤꯔꯥ? ꯑꯩ ꯐꯠꯇꯔꯗꯤ ꯌꯥꯝ ꯐꯠꯇꯕꯅꯤꯀꯣ꯫ ꯑꯁ, ꯅꯣꯏꯒꯤ ꯂꯝꯗꯤ ꯌꯥꯝ ꯆꯥꯎꯅ ꯂꯩꯕꯅꯦ ꯃꯊꯛꯇ꯫ ꯅꯣꯏꯒꯤ ꯂꯝꯗꯤꯀꯣ, ꯑꯁ, ꯌꯥꯝ ꯆꯥꯎꯕꯅꯦ꯫ ꯅꯪꯒꯤ ꯂꯝꯗꯣ ꯑꯝꯇ ꯑꯃꯨꯛ ꯍꯦꯟꯕꯤꯔꯣ, ꯌꯥꯝ꯫ ꯅꯪ ꯀꯗꯥꯏ ꯂꯩꯕ꯭ꯔꯥ? ꯑꯩꯁ, ꯅꯪ ꯉꯝꯄ꯭ꯔꯥ? ꯅꯣꯏꯅ ꯋꯥꯟꯇꯦꯠ ꯂꯥꯎꯊꯣꯛꯄ ꯃꯤꯗꯨ ꯑꯁꯤꯗ ꯂꯣꯏ ꯂꯩꯕꯅꯦ꯫ ꯋꯥꯟꯇꯦꯠ ꯂꯥꯎꯕ ꯁꯤꯗ ꯂꯣꯏꯅ ꯐꯝꯃ ꯂꯩꯔꯦ꯫ ꯉꯥꯅꯨꯁꯨ ꯅꯤꯄꯥꯏ ꯍꯥꯏꯌꯣ꯫ ꯉꯥꯅꯨꯁꯨ ꯅꯤꯄꯥꯏ꯫ ꯉꯥꯅꯨꯁꯨ ꯅꯤꯄꯥꯏ꯫ ꯅꯈꯣꯏꯒꯤ ꯃꯤꯡ ꯀꯔꯤꯅꯣ ꯂꯣꯏꯅ? ꯅꯪꯅ ꯍꯥꯏꯌꯣ ꯍꯥꯏꯔꯒ ꯍꯥꯏꯒꯗ꯭ꯔꯥꯅꯦ, ꯍꯦ, ꯑꯉꯥꯎꯕ? ꯅꯣꯏ ꯁꯤꯗ ꯋꯥꯟꯇꯦꯠ ꯂꯥꯎꯈꯤꯕ ꯁꯤꯗ ꯂꯩꯔꯤꯁꯦ꯫ ꯑꯩꯒꯤ ꯃꯤꯡ ꯈꯣꯡꯁꯥꯏ ꯕꯥꯏꯇꯦ꯫ ꯑꯩꯒꯤ ꯃꯤꯡꯗꯤꯀꯣ ꯃꯩꯇꯩ ꯑꯣꯏꯕꯅꯦ, ꯃꯩꯇꯩ꯫ ꯑꯗꯨꯒꯤ ꯑꯩꯒꯤ ꯃꯤꯡꯗꯤ ꯁꯅꯥꯅꯟꯗ꯫ ꯀꯩ? ꯑꯩꯒꯤ ꯃꯤꯡ ꯀꯔꯤ? ꯀꯔꯤ? ꯁꯅꯥꯅꯟꯗ ꯍꯥꯏꯔꯣ ꯅꯪ ꯍꯥꯏꯗ? ꯁꯅꯥ꯫ ꯑꯗꯨꯒ my nickname is Kuku. ꯍꯥ? My nickname is Kuku, bro. ꯀꯨꯀꯨ, ꯕ꯭ꯔꯣ? ꯍꯥꯏꯗꯤ ꯀꯔꯤꯔꯥ? ꯌꯦꯟꯂꯥ, ꯌꯦꯟꯂꯥ, ꯀꯨ, ꯀꯨ, ꯀꯨ ꯀꯧꯕ꯭ꯔꯥ? ꯑꯩꯁ, ꯌꯦꯟꯁꯨ ꯀꯧꯋꯦꯔꯦ ꯃꯃꯤꯡꯁꯦ꯫ ꯏꯁ, ꯕ꯭ꯔꯣ ꯍꯥꯏꯕꯗꯤ ꯀꯩꯔꯥ? ꯏꯆꯤꯟ ꯏꯅꯥꯎꯁꯨ ꯅꯠꯇꯅ ꯕ꯭ꯔꯣ ꯀꯥꯏ ꯍꯥꯏ ꯇꯜꯂꯦ ꯅꯣꯏ꯫ ꯅꯈꯣꯏ ꯕ꯭ꯔꯣ, ꯕ꯭ꯔꯣ ꯀꯧꯕꯁꯤꯁꯨ ꯏꯀꯥꯏꯈ꯭ꯔꯦ꯫ ꯑꯁ, ꯑꯩꯈꯣꯏꯗꯤ ꯀꯧꯔꯣꯏ, ꯑꯩꯈꯣꯏꯗꯤ ꯏꯇꯥꯎ ꯀꯧꯋꯦ꯫ ꯕ꯭ꯔꯣ ꯀꯧꯗꯦ꯫ ꯅꯣꯏꯅꯒ ꯍꯥꯏꯕꯗꯣ, ꯅꯣꯏꯅꯒ ꯆꯤꯡꯗꯒ ꯍꯥꯏꯕꯗꯣ, "ꯏꯇꯥꯎ ꯅꯨꯡꯁꯤꯄꯧ" ꯀꯥꯏ ꯍꯥꯏꯕꯗꯣ, ꯑꯗꯨ ꯃꯩꯇꯩꯒꯤ ꯂꯦꯡꯒ꯭ꯋꯦꯖ ꯑꯣꯏꯕꯅꯦ꯫ ꯑꯁ, ꯅꯣꯏ ꯅꯣꯡ ꯆꯨꯔꯗꯤ ꯀꯃꯥꯏꯅ ꯇꯧꯕ꯭ꯔꯥ? ꯅꯥꯟꯊꯨꯔꯦ? ꯑꯁ, ꯅꯥꯟꯊꯨꯔꯦ ꯅꯣꯡ ꯆꯨꯔꯗꯤ꯫ ꯁꯤꯔꯥꯗꯣ, ꯁꯪꯒꯣꯝ ꯄꯨꯜꯂ ꯆꯦꯟꯊꯔꯛꯄ ꯅꯥꯟꯊꯨꯕꯗꯣ ꯈꯪꯉꯦꯔꯥ? ꯑꯁ, ꯀꯥꯏ ꯈꯪꯉꯔꯦ, ꯃꯅꯤꯄꯨꯔꯗꯁꯨ ꯂꯩꯇ꯭ꯔꯥ? ꯑꯁ, ꯅꯣꯏꯗꯤ ꯀꯩ ꯏꯟꯖꯥꯡ ꯆꯥꯕ꯭ꯔꯥ? ꯑꯩꯈꯣꯏꯒꯤ ꯃꯤꯡ꯫ ꯑꯩꯈꯣꯏꯒꯤ ꯃꯤꯡꯁꯥ꯫ ꯅꯪ ꯂꯥꯏꯔꯣ? ꯃꯤꯒꯤ ꯆꯥꯕ ꯍꯪꯕ ꯏꯀꯥꯏꯗꯕ꯭ꯔꯥ?